ꯑꯁꯂꯥꯝ ꯑꯂꯩꯀꯨꯝ꯫ ꯂꯔꯥꯡ ꯃꯆꯥꯒꯤ ꯅꯥꯞꯇꯪ ꯊꯣꯛꯂꯛꯄ ꯑꯗꯨ ꯁꯤ ꯑꯣꯟꯊꯣꯛꯅ ꯐꯖꯈ꯭ꯔꯕ ꯃꯁꯖꯤꯗꯅꯤ꯫ ꯑꯗꯨ ꯀꯣꯔꯅꯤꯁ ꯃꯐꯝ ꯑꯃꯈꯛꯇ ꯆꯠꯀꯅꯤꯕꯅꯤ꯫ ꯑꯩꯈꯣꯏꯒꯤ ꯕꯦꯍꯔꯟ ꯕ꯭ꯔꯤꯖ ꯎꯕ ꯃꯐꯝ ꯑꯃꯈꯛꯇ꯫ ꯑꯗꯨ ꯅꯍꯥꯟꯗꯩ ꯆꯠꯀꯦ ꯍꯥꯏꯅ ꯂꯩꯕ ꯑꯗꯨ ꯃꯇꯝꯅ ꯌꯥꯗꯗꯅ, ꯃꯁꯖꯤꯗꯁꯤ ꯐꯖꯈ꯭ꯔꯦꯗ, ꯃꯇꯝꯅ ꯌꯥꯗꯗꯅ꯫ ꯑꯗꯨꯅ ꯁꯤꯗꯤ ꯊꯣꯛꯂꯛꯑꯕꯅꯤ, ꯆꯠꯂꯒ ꯑꯩꯅ ꯌꯦꯡꯂꯒ ꯑꯩꯅ ꯃꯌꯥꯝ ꯑꯃ ꯍꯥꯏꯗꯤ ꯃꯤ ꯇꯤꯜꯂꯤ, ꯃꯐꯝꯁꯤ ꯂꯨꯕ꯭ꯔꯥ ꯊꯦꯜꯕ꯭ꯔꯥ ꯑꯃꯨꯛꯇ ꯌꯦꯡꯉꯨꯈꯤꯒꯦ꯫ ꯀꯔꯤꯒꯤ ꯍꯥꯏꯗꯤ ꯉꯥ ꯂꯥꯡ ꯐꯥꯕꯁꯦ ꯆꯠꯅꯤꯡꯂꯦ ꯏꯇꯥꯎ ꯈꯔ꯫ ꯑꯗꯨꯅ ꯃꯔꯝ ꯑꯣꯏꯔꯒ ꯑꯗꯣ ꯍꯧꯖꯤꯛ ꯀꯣꯔꯅꯤꯁꯇꯅꯤ ꯇꯜꯂ ꯇꯜꯂ ꯊꯧꯔꯤꯕꯅꯤ꯫ ꯂꯝꯕꯤꯁꯦ ꯄꯤꯁ ꯇꯧꯈꯤꯗꯅ ꯌꯥꯝ ꯅꯨꯡꯉꯥꯏꯔꯦ꯫ ꯃꯈꯣꯜ ꯀꯌꯥ ꯊꯣꯛꯇ꯭ꯔꯕꯅꯤ ꯒꯥꯔꯤꯒꯤ꯫ ꯁꯤꯁꯨ ꯀꯣꯔꯅꯤꯁꯅꯤ꯫ ꯑꯗꯨ ꯃꯌꯥꯝ ꯀꯝ ꯀꯝ ꯇꯧꯅꯔꯤꯒꯦ? ꯃꯌꯥꯝ ꯅꯨꯡꯉꯥꯏꯅꯔꯤꯕ꯭ꯔꯣ? ꯀꯔꯤ ꯏ ꯄꯥꯎ ꯃꯌꯥꯝ? ꯑꯇꯩ ꯑꯇꯩꯗꯤ ꯑꯩꯗꯤ ꯑꯗꯨꯝ ꯁꯤ ꯍꯛꯆꯥꯡꯁꯤꯁꯨ ꯈꯖꯤꯛꯇꯪ ꯂꯣꯛ ꯇꯧꯒꯦ ꯇꯧꯒꯦ ꯍꯥꯏꯅ ꯇꯧꯏ꯫ ꯑꯗꯨꯅ ꯌꯦꯡꯉꯨ, ꯁꯤ ꯀꯣꯔꯅꯤꯁꯅꯤ꯫ ꯑꯗꯨꯅ ꯃꯔꯝ ꯑꯣꯏꯔꯒ ꯚꯤꯗꯤꯑꯣꯁꯤꯁꯨ ꯌꯥꯝ ꯇꯣꯏꯅ ꯊꯥꯡꯒꯠꯂꯛꯄ ꯉꯝꯗ꯭ꯔꯦ꯫ ꯑꯗꯨꯗ ꯊꯕꯛꯁꯨ ꯈꯖꯤꯛꯇꯪ ꯆꯤꯜꯕ ꯃꯗ꯭ꯔꯁꯤꯔꯦ꯫ ꯕꯦꯍꯔꯟ ꯀꯨꯕ꯭ꯔꯤ ꯑꯗꯨ ꯌꯦꯡꯉꯨ, ꯐꯖꯗ꯭ꯔꯥ? ꯕꯦꯍꯔꯟ ꯀꯨꯕ꯭ꯔꯤꯅꯦ ꯍꯥꯏ꯫ ꯑꯍꯩꯗꯩ ꯆꯪꯈ꯭ꯔꯤꯕꯅꯦ꯫ ꯍꯥꯏꯒꯤ ꯀꯨꯕ꯭ꯔꯤ ꯃꯊꯛ ꯃꯊꯛ ꯍꯥꯏ ꯑꯗꯨꯝ ꯊꯧꯗꯅ ꯆꯠꯈꯤꯗꯧꯔꯤꯕꯅꯤ꯫ ꯑꯗꯨꯒ ꯕꯦꯍꯔꯟ ꯆꯪꯒꯗꯧꯔꯤꯕꯅꯤ꯫ ꯌꯦꯡꯉꯨ꯫ ꯁꯤ ꯈꯔ ꯑꯃꯁꯨ ꯈꯣꯏ ꯊꯥꯛꯅꯔꯤ꯫ ꯃꯌꯥꯝ ꯑꯃꯁꯨ ꯐꯝꯗꯅ ꯂꯩ꯫ ꯂꯩꯉꯣꯏꯅꯤ ꯄꯨꯔꯥ ꯁꯤ ꯅꯧꯅ ꯑꯃꯨꯛꯀ ꯃꯈꯣꯏ ꯌꯥꯝ ꯀꯟꯅ ꯂꯩꯕꯥꯛ ꯈꯔ ꯊꯣꯟꯗꯅ ꯇꯧꯔꯤ꯫ ꯌꯨꯝ ꯀꯩ ꯇꯥꯔꯛꯀꯗꯧꯔꯤ ꯃꯥꯜꯂꯦ ꯐꯤꯕꯝꯁꯦ꯫ ꯑꯩ ꯂꯥꯛꯏꯁꯦ ꯂꯥꯜꯂꯕ꯭ꯔꯥ ꯀꯔꯤꯅꯣ ꯈꯪꯗ꯭ꯔꯦ꯫ ꯁ꯭ꯋꯥꯏꯁꯤꯗ ꯈꯔ ꯂꯝꯕꯤ ꯊꯥꯆꯜꯂꯝꯃꯗꯤ ꯂꯣꯏꯔꯦꯍꯦ, ꯑꯩꯗꯤ ꯃꯨꯁꯂꯥ ꯇꯥꯔꯦꯍꯦ꯫ ꯂꯥꯝꯄꯣ ꯑꯆꯧꯕ ꯊꯠꯄꯤꯔꯝꯗꯕ, ꯀꯔꯤꯗꯤ ꯂꯩꯕꯥꯛ ꯅꯧꯅ ꯊꯣꯜꯈ꯭ꯔꯕ꯫ ꯁꯤ ꯃꯌꯥꯝ ꯑꯃ ꯁꯤ ꯐꯦꯃꯤꯂꯤ ꯄꯨꯔꯛꯑꯒ ꯐꯝꯅꯗꯅ, ꯁꯤꯗ ꯆꯥꯟꯗꯅ ꯊꯛꯅꯗꯅ, ꯒꯍꯋꯥ, ꯀꯣꯐꯤ ꯑꯃ ꯑꯃ ꯆꯥ ꯊꯛꯂꯦ, ꯅꯨꯡꯉꯥꯏꯅ ꯂꯩꯅꯔꯤꯕꯅꯤ ꯁꯤꯗ꯫ ꯌꯦꯡꯉꯨ, ꯃꯌꯥꯝ ꯑꯃ ꯃꯥꯗ꯭ꯔꯦ, ꯒꯥꯔꯤ ꯑꯇꯥꯡ ꯑꯇꯥꯡꯕꯇꯅꯤ ꯄꯨꯔꯛꯏꯁꯦ, ꯂꯦꯟ ꯀ꯭ꯔꯨꯖꯔ, ꯃꯥꯗ꯭ꯔꯦꯗꯤ ꯂꯦꯛꯖꯁ, ꯑꯗꯨꯅꯆꯤꯡꯕ, ꯇꯥꯍꯨ, ꯆꯦꯔꯕꯂꯦꯠꯀꯤ ꯑꯇꯥꯡ ꯑꯇꯥꯡꯕ ꯒꯥꯔꯤꯇꯅꯤ꯫ ꯑꯩꯁꯨ ꯊꯝꯖꯤꯜꯂꯦꯒ ꯌꯦꯡꯒꯦ ꯁ꯭ꯋꯥꯏꯁꯤꯗ ꯀꯨꯝꯊꯔꯒ ꯀꯔꯤ ꯐꯤꯕꯝꯅꯣ ꯍꯥꯏꯕꯗꯣ꯫ ꯂꯝꯕꯤꯁꯦ ꯂꯣꯀꯦꯜ ꯂꯝꯕꯤꯅꯤꯅꯅꯦ, ꯁꯦꯝꯗꯕꯅꯤꯅ ꯈꯖꯤꯛꯇꯪ ꯒꯥꯔꯤꯁꯦ ꯍꯥꯏ, ꯐꯔ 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 ꯍꯥꯏ꯫ ꯁꯤꯔꯦ ꯂꯩꯉꯣꯏ꯫ ꯑꯣꯏꯃ, ꯁꯤꯗꯤ ꯂꯩꯉꯣꯏ ꯁꯨꯛꯇ ꯊꯦꯜ ꯃꯐꯝꯅꯤ ꯁꯤꯗꯤ꯫ ꯂꯩꯉꯣꯏ ꯈꯔ ꯂꯣꯏ ꯇꯥꯔꯦ ꯁꯤꯗꯤ꯫ ꯑꯩꯅ ꯅꯤꯡꯉꯤꯁꯤꯗ ꯈꯣꯏ ꯂꯥꯡ ꯈꯔ ꯊꯥꯏꯁꯦ ꯉꯁꯥꯡ ꯐꯥꯎ ꯐꯥꯔꯝꯂꯣꯏ꯫ ꯍꯥꯏꯔꯦ ꯕꯦꯍꯔꯟ ꯀꯨꯕ꯭ꯔꯤ ꯃꯁꯥꯡꯅ ꯍꯥꯏꯅꯤ꯫ ꯂꯩꯉꯣꯏ ꯈꯔ ꯇꯥꯔꯦꯍꯦ꯫ ꯑꯩꯈꯣꯏ ꯕꯔꯥꯛ ꯇꯨꯔꯦꯜꯒꯤ ꯂꯩꯉꯣꯏ ꯇꯥꯕꯒꯨꯝꯃꯤ꯫ ꯏꯁꯤꯡꯁꯤꯅ ꯐꯖꯈ꯭ꯔꯤꯕ꯫ ꯂꯣꯏꯔꯦ ꯑꯗꯨꯅ꯫ ꯍꯥꯏꯔꯦ ꯕꯦꯍꯔꯟ ꯀꯨꯕ꯭ꯔꯤꯗꯣ꯫ ꯍꯥꯏꯒꯤ ꯃꯁꯥꯡꯅ ꯍꯥꯏꯅꯤ ꯕꯦꯍꯔꯟ ꯀꯨꯕ꯭ꯔꯤ ꯍꯥꯏꯗꯣ ꯑꯍꯤꯗꯅꯤ ꯆꯪꯈ꯭ꯔꯤꯗꯣ꯫ ꯒꯥꯔꯤꯁꯦ ꯄꯔꯦꯡ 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 ꯌꯦꯡꯉꯨ꯫ ꯑꯗꯨꯗ ꯈꯔ ꯋꯥꯡꯕ ꯑꯃꯁꯨ ꯌꯥꯎꯔꯛꯀꯅ ꯃꯔꯛꯇꯅꯦ꯫ ꯌꯦꯡꯉꯣ, ꯍꯩ ꯂꯣꯏꯅ ꯍꯩ ꯈꯔ ꯑꯃ ꯃꯇꯦꯛ ꯑꯃ ꯏꯁꯤꯡꯗ, ꯃꯗ꯭ꯔꯦ ꯃꯇꯦꯛ ꯑꯃ ꯀꯪꯕꯥꯜꯗ, ꯑꯀꯪꯕꯗ ꯃꯇꯦꯛ ꯑꯃ ꯏꯁꯤꯡꯗ ꯑꯗꯨꯝ ꯇꯧꯔꯤꯕꯅꯦꯕ ꯕ꯭ꯔꯤꯖꯁꯦ꯫ ꯑꯄꯨꯜꯕ ꯕ꯭ꯔꯤꯖꯇꯤ ꯑꯗꯨ ꯌꯥꯝꯅ ꯏꯁꯤꯡꯗ ꯇꯅ ꯇꯥꯕ ꯂꯣꯏꯅ ꯃꯇꯦꯛ ꯃꯇꯦꯛ ꯑꯍꯤꯅ ꯑꯋꯥꯡꯕꯗꯨꯅꯤ, ꯃꯌꯥꯏꯗꯨꯅꯤ ꯑꯍꯤꯅ ꯄꯨꯔꯥ ꯃꯌꯥꯏ ꯆꯕꯨꯛꯇꯣ꯫ ꯑꯍꯤ ꯖꯍꯥꯖ ꯈꯔ ꯂꯥꯟꯊꯣꯛ ꯂꯥꯟꯖꯤꯟꯒꯤ ꯑꯍꯤꯅ ꯋꯥꯡꯈꯠꯍꯜꯂꯤꯕꯅꯦꯕ꯫ ꯈꯪꯉꯤꯕ꯭ꯔꯥꯅꯦ? ꯑꯗꯨ ꯂꯩꯉꯣꯏꯅꯤ ꯁꯨꯛꯇ ꯊꯦꯜꯕ ꯃꯐꯝ ꯑꯣꯏꯔꯝꯃꯦꯗ꯫ ꯑꯩ ꯅꯤꯡꯉꯤ ꯑꯂꯨ ꯃꯐꯝ ꯑꯣꯏ ꯃꯥꯜꯂꯦꯅ ꯃꯌꯥꯝ ꯐꯝꯅꯕꯁꯤꯗ ꯁꯤꯗꯤ ꯑꯗꯨꯝ ꯂꯝꯍꯥꯡꯗ ꯐꯝꯃꯕ ꯍꯥꯏꯕꯗꯨ ꯇꯥꯔꯦ꯫ ꯃꯤ ꯎꯗꯕ ꯃꯐꯝꯗ ꯑꯗꯨꯅꯤ꯫ ꯀꯩꯁꯨ ꯂꯩꯔꯝꯗ꯭ꯔꯦ ꯁꯤꯗꯗꯤ꯫ ꯑꯗꯨꯝ ꯁꯤꯗ ꯐꯝꯅꯔꯒ ꯌꯦꯡꯉꯨꯁꯤ꯫ ꯑꯊꯦꯜꯕꯁꯤꯗꯕꯨ ꯈꯣꯏ ꯊꯥꯛꯄꯅꯦꯅ ꯈꯣꯏꯁꯤ ꯌꯨꯡꯗꯅ ꯇꯧꯍꯜꯂꯤ꯫ ꯅꯣꯛꯄꯨ ꯅꯣꯛꯅꯤꯡꯂꯛꯏꯅꯦ꯫ ꯊꯦꯜꯈ꯭ꯔꯦꯗ, ꯀꯨꯝꯗꯤ ꯀꯨꯝꯅꯤꯡꯗ꯭ꯔꯦ꯫ ꯑꯣꯟꯊꯣꯛꯅ ꯏꯪꯉꯤ, ꯑꯣꯟꯊꯣꯛꯅ ꯏꯪꯉꯤ꯫ ꯈꯣꯡ ꯈꯔ ꯇꯠꯍꯧꯕꯩ ꯆꯥꯟꯁ ꯂꯩ꯫ ꯐꯔꯦ, ꯑꯗꯨ ꯑꯣꯏꯗꯤ ꯁ꯭ꯋꯥꯏꯁꯤꯗ ꯂꯣꯏꯖꯔꯒꯦ꯫ ꯑꯩꯁꯨ ꯀꯔꯤ ꯀꯔꯤ ꯑꯩꯁꯨ ꯍꯜꯂꯅꯤ꯫ ꯑꯗꯨ ꯏꯇꯥꯎ ꯈꯔ ꯂꯥꯛꯀꯅꯤ, ꯑꯩ ꯆꯥꯛ ꯏꯟꯁꯥꯡ ꯊꯣꯡꯈꯤꯒꯦ, ꯍꯥ? ꯃꯁꯤꯗ ꯂꯣꯏꯖꯔꯦ꯫ ꯑꯍꯣꯝꯗꯁꯨ ꯌꯨꯝ ꯄꯔꯦꯡ ꯑꯃ ꯇꯥꯔꯛꯏ꯫ ꯑꯩꯁꯨ ꯁꯝꯅꯗꯧꯔꯤꯕꯅꯤ ꯍꯧꯖꯤꯛꯀꯤꯁꯤꯒ꯫ ꯃꯁꯣꯏꯗꯃꯛꯀꯤ ꯃꯥ ꯁꯝꯅꯕ ꯂꯥꯒꯤ ꯅꯥꯕ꯫ ꯒꯥꯔꯤꯁꯦ ꯑꯗꯨꯝ ꯀꯨꯝꯕ ꯇꯣꯛꯇꯦ, ꯈꯪꯉꯤꯕ꯭ꯔꯥꯅꯦ? ꯀꯔꯤ ꯂꯩꯗꯅꯕꯨ ꯀꯨꯝꯃꯤꯅꯣ ꯈꯪꯗꯦ꯫ ꯅꯨꯡꯗꯥꯡ ꯐꯝꯕꯒꯤꯗꯤ ꯅꯨꯡꯉꯥꯏꯅꯤ꯫ ꯑꯗꯨꯝ ꯃꯌꯥꯝ ꯃꯉꯥ ꯇꯔꯥ ꯇꯧꯔꯒ ꯁꯤꯗ ꯅꯨꯡꯉꯥꯏꯅ ꯐꯝꯗꯣꯛ ꯈꯣꯠꯇꯣꯛꯇꯅ ꯂꯩꯕꯒꯤꯗꯤ꯫ ꯐꯔꯦ, ꯑꯗꯨ ꯑꯣꯏꯔꯗꯤ ꯁ꯭ꯋꯥꯏꯁꯤꯗ ꯂꯣꯏꯖꯔꯒꯦ꯫ ꯃꯐꯝꯁꯤꯁꯨ ꯀꯥꯕꯛ ꯑꯃ, ꯁꯤ ꯕꯦꯍꯔꯟ ꯀꯨꯕ꯭ꯔꯤ ꯃꯅꯥꯛꯇꯅꯤꯀꯣ, ꯀꯨꯕ꯭ꯔꯤꯒꯤ ꯅꯥꯀꯜꯗꯅꯤ, ꯃꯌꯥꯝ ꯈꯪꯕꯤꯌꯨ ꯃꯐꯝꯁꯦ, ꯄ꯭ꯂꯦꯁꯁꯦ꯫ ꯆꯤꯛꯅ ꯐꯖꯅ ꯐꯝꯕꯒꯤꯗꯤ ꯌꯥꯝ ꯅꯨꯡꯉꯥꯏ ꯃꯐꯝꯅꯤ꯫ ꯁꯤꯗ ꯋꯥꯔꯤ ꯋꯥꯇꯥꯏ ꯇꯧꯗꯅ ꯐꯝꯕꯒꯤꯗꯤ ꯃꯌꯥꯝ ꯈꯪꯕꯤꯌꯨ, ꯕꯦꯍꯔꯟ ꯀꯨꯕ꯭ꯔꯤ ꯑꯦꯟꯇ꯭ꯔꯤ ꯇꯧꯕꯒꯤ ꯇꯣꯜ ꯒꯦꯠꯀꯤ ꯅꯥꯀꯜꯗ ꯕꯦꯍꯔꯟ ꯀꯨꯕ꯭ꯔꯤꯒꯤ ꯁꯨ ꯃꯌꯥꯝ ꯈꯪꯖꯤꯜꯂꯨ꯫ ꯑꯁꯤꯗ ꯂꯣꯏꯖꯔꯒꯦ ꯉꯁꯤꯒꯤ ꯑꯣꯏꯅ꯫ ꯁꯂꯥꯝ ꯑꯂꯩꯀꯨꯝ꯫